ꯍꯦꯜꯂꯣ ꯑꯦꯕ꯭ꯔꯤꯋꯥꯟ, ꯃꯌꯥꯝꯕꯨ ꯈꯨꯔꯨꯝꯖꯔꯤ꯫ ꯉꯁꯤꯗꯤ ꯁꯦꯛꯃꯥꯏꯒꯤ ꯁꯤꯡꯖꯨꯗꯣ ꯑꯃꯨꯛ ꯑꯩ ꯁꯦꯝꯖꯔꯛꯑꯒꯦ꯫ ꯁꯦꯛꯃꯥꯏꯒꯤ ꯁꯤꯡꯖꯨꯁꯦ ꯀꯃꯥꯏꯅ ꯁꯦꯝꯒꯗꯒꯦ ꯍꯥꯏꯕꯗꯣ ꯑꯩ ꯃꯌꯥꯝꯗ ꯍꯥꯏꯖꯔꯛꯑꯒꯦꯕꯀꯣ꯫ ꯁꯦꯛꯃꯥꯏꯒꯤ ꯁꯤꯡꯖꯨꯒꯤꯗꯃꯛꯇ ꯑꯩꯅ ꯁꯤꯗꯩꯗ ꯏꯟꯒ꯭ꯔꯤꯗꯤꯌꯦꯟꯁꯁꯦ ꯁꯤꯒꯤ ꯂꯣꯝꯕ ꯈꯔ ꯑꯃ ꯂꯧꯔꯦ꯫ ꯂꯣꯝꯕꯁꯦ ꯑꯣꯞꯁꯅꯦꯜꯅꯤ, ꯍꯥꯞꯄꯁꯨ ꯌꯥꯏ, ꯍꯥꯞꯇ꯭ꯔꯁꯨ ꯌꯥꯏꯑꯕꯀꯣ꯫ ꯑꯗꯨꯒ ꯁꯤꯒꯤ ꯍꯋꯥꯏ ꯃꯇꯣꯟꯁꯦ ꯌꯥꯝꯃꯤꯈꯩꯗꯤ ꯍꯥꯎꯅꯤ, ꯑꯗꯨꯕꯨ ꯑꯩꯗꯤ ꯍꯤꯡꯒꯣꯜꯗꯣ ꯌꯥꯝꯅ ꯄꯤꯛꯄꯅꯤꯅꯀꯣ, ꯈꯔ ꯈꯛꯇꯪ ꯃꯟꯖꯔꯦ ꯁꯨꯃꯥꯏꯅ ꯇꯧꯔꯒ꯫ ꯑꯗꯣ ꯐꯖꯅ ꯆꯥꯝꯊꯣꯛꯆꯔꯦ ꯍꯋꯥꯏ ꯃꯇꯣꯟꯁꯤꯁꯨ꯫ ꯑꯗꯨꯒ ꯃꯊꯪꯒꯤ ꯃꯌꯥꯟꯁꯤꯅ ꯑꯩꯈꯣꯏꯒꯤ ꯇꯨꯅꯤꯡꯈꯣꯛ ꯃꯔꯥ, ꯎ ꯃꯣꯔꯣꯛ, ꯑꯗꯒꯤ ꯆꯅꯝ, ꯉꯥꯔꯤ, ꯁꯤꯈꯩꯁꯤꯅꯤꯀꯣ꯫ ꯁꯤ ꯇꯨꯅꯤꯡꯈꯣꯛ ꯃꯔꯥꯅꯦ, ꯑꯗꯨꯒ ꯆꯅꯝ ꯈꯔ ꯑꯃ, ꯑꯗꯨꯒ ꯁꯤꯁꯤꯅ ꯉꯥꯔꯤ ꯑꯔꯧꯕꯅꯦꯕꯀꯣ꯫ ꯉꯥꯜꯂꯁꯨ ꯌꯥꯏ, ꯑꯗꯨ ꯂꯧꯔꯁꯨ ꯌꯥꯏ, ꯑꯗꯣ ꯉꯥꯟꯕꯅꯗꯤ ꯍꯦꯟꯅ ꯍꯥꯎꯋꯤ ꯍꯥꯏ, ꯑꯗꯣ ꯑꯩꯅ ꯑꯔꯧꯕ ꯑꯣꯏꯅ ꯇꯧꯖꯔꯦ꯫ ꯑꯗꯨꯒ ꯁꯤꯁꯤꯅ ꯆꯥꯛꯋꯥꯏ ꯑꯐꯨꯠꯄ ꯂꯩꯔꯦ꯫ ꯆꯥꯛꯋꯥꯏ ꯑꯐꯨꯠꯄꯁꯦ ꯂꯩꯕꯤꯗ꯭ꯔꯒꯅ ꯑꯩꯈꯣꯏꯒꯤ ꯍꯋꯥꯏ ꯃꯪꯒꯜ ꯑꯄꯣꯞꯄꯗꯣ, ꯑꯗꯨꯗꯣ ꯑꯗꯨꯝ ꯍꯥꯞꯄꯤꯕ ꯌꯥꯏꯀꯣ꯫ ꯍꯋꯥꯏ ꯃꯪꯒꯜꯁꯦ ꯐꯨꯠꯇꯣꯛꯑꯒ ꯍꯥꯞꯄ ꯌꯥꯏ꯫ ꯑꯗꯣ ꯁꯨꯃꯥꯏꯅ ꯇꯧꯔꯒ ꯁꯦꯝꯕ ꯍꯧꯖꯔꯛꯑꯒꯦ ꯃꯌꯥꯝ꯫ ꯑꯗꯣ ꯆꯅꯝꯁꯦ ꯍꯥꯟꯅ ꯁꯨꯗꯣꯛꯆꯔꯦꯀꯣ꯫ ꯆꯅꯝꯁꯤꯅ ꯃꯦꯟ ꯏꯟꯒ꯭ꯔꯤꯗꯤꯌꯦꯟ ꯍꯥꯏꯇꯥꯔꯦ꯫ ꯁꯤꯡꯖꯨꯁꯤꯒꯤ ꯃꯍꯥꯎꯁꯦ ꯁꯤꯁꯤꯅ ꯍꯥꯞꯀꯠꯄ ꯍꯥꯏꯇꯥꯔꯦ ꯃꯍꯥꯎꯗꯣꯀꯣ꯫ ꯑꯗꯣ ꯆꯅꯝ ꯑꯁꯨꯕꯁꯤꯗ ꯂꯩꯖꯔꯦ꯫ ꯀꯣꯝꯄꯥꯛꯁꯤꯡꯗ ꯍꯥꯞꯆꯤꯟꯖꯔꯅꯤ꯫ ꯉꯥꯔꯤ ꯑꯔꯧꯕ, ꯑꯗꯒꯤ ꯎ ꯃꯣꯔꯣꯛ, ꯃꯣꯔꯣꯛ ꯑꯀꯨꯞꯄ, ꯃꯣꯔꯣꯛ ꯑꯀꯨꯞꯄꯁꯦ ꯂꯧꯔꯒ ꯁꯨꯗꯣꯛꯄꯅꯤꯀꯣ꯫ ꯑꯗꯣ ꯑꯩꯅ ꯎ ꯃꯣꯔꯣꯛꯁꯤꯅ ꯈꯤꯇꯪ ꯃꯅꯝꯗꯣ ꯅꯨꯡꯁꯤꯅꯕꯒꯤꯗꯃꯛꯇ ꯑꯩꯅ ꯎ ꯃꯣꯔꯣꯛꯁꯦ ꯍꯥꯞꯆꯕꯅꯦ꯫ ꯑꯗꯨꯒ ꯊꯨꯝ ꯇꯧꯔꯒ ꯁꯤꯈꯩꯁꯦ ꯄꯨꯂꯞ ꯅꯣꯏꯈꯥꯏꯃꯤꯟꯅꯔꯅꯤ ꯍꯥꯟꯅ꯫ ꯎ ꯃꯣꯔꯣꯛꯁꯦ ꯂꯥꯁ ꯄꯤꯁꯅꯦ꯫ ꯑꯩꯅ ꯁꯤꯒꯤ ꯀꯩꯅꯣꯒꯤ ꯁꯦꯛꯃꯥꯏ ꯁꯤꯡꯖꯨꯗ ꯍꯥꯞꯅꯅꯕꯅ ꯊꯑꯣꯏꯀꯤ ꯁꯤꯝꯇꯪ ꯈꯥꯛꯑꯒ ꯊꯝꯍꯧꯔꯕ ꯍꯥꯏꯇꯥꯔꯦ꯫ ꯑꯗꯨ ꯁꯨꯃꯥꯏꯅ ꯇꯧꯔꯒ ꯆꯅꯝ, ꯊꯨꯝ, ꯉꯥꯔꯤ, ꯃꯣꯔꯣꯛ ꯁꯤ ꯃꯌꯥꯝꯁꯦ ꯐꯖꯅ ꯃꯦꯠꯈꯥꯏꯃꯤꯟꯅꯔꯅꯤꯀꯣ꯫ ꯁꯨꯃꯥꯏꯅ ꯐꯖꯅ ꯃꯦꯠꯂꯤꯈꯩ ꯍꯥꯎꯗꯣꯏꯅꯤ꯫ ꯑꯗꯣ ꯈꯤꯇꯪꯗꯤ ꯀꯪꯉꯦ, ꯑꯗꯣ ꯑꯩꯅ ꯏꯁꯤꯡ ꯈꯤꯇꯪ ꯍꯥꯞꯆꯤꯟꯖꯔꯒ ꯑꯃꯨꯛ ꯅꯣꯏꯖꯒꯦ ꯇꯧꯕꯅꯤ꯫ ꯈꯤꯇꯪ ꯀꯪꯃꯜꯂꯦꯕꯀꯣ, ꯀꯪꯉꯕꯅꯤꯅ ꯍꯣꯔꯦꯟ ꯇꯣꯠꯄ ꯀꯥꯟꯗ ꯀꯩꯅꯣ ꯇꯧꯅꯦꯅ ꯑꯩꯅ ꯏꯁꯤꯡ ꯈꯤꯇꯪ ꯍꯥꯞꯆꯕꯅꯤ ꯃꯌꯥꯝ꯫ ꯑꯗꯨ ꯁꯨꯃꯥꯏꯅ ꯇꯧꯔꯒ, ꯑꯗꯨꯒ ꯁꯤꯗꯩꯁꯤꯗ ꯑꯩꯈꯣꯏꯅ ꯉꯁꯥꯏꯒꯤ ꯀꯩꯅꯣꯁꯦ, ꯇꯨꯅꯤꯡꯈꯣꯛꯀꯤ ꯃꯔꯥꯁꯦ, ꯁꯤꯁꯦ ꯃꯦꯟ ꯏꯟꯒ꯭ꯔꯤꯗꯤꯌꯦꯟ ꯑꯣꯏꯗꯣꯏꯁꯦ, ꯁꯤꯡꯖꯨꯁꯤꯒꯤ ꯃꯦꯟ ꯏꯟꯒ꯭ꯔꯤꯗꯤꯌꯦꯟ ꯑꯣꯏꯗꯣꯏꯁꯦ ꯑꯩꯈꯣꯏꯒꯤ ꯆꯅꯝꯗꯨꯅꯦ, ꯑꯗꯨꯒ ꯁꯤꯒꯤ ꯇꯨꯅꯤꯡꯈꯣꯛ ꯃꯔꯥꯁꯤꯅꯦꯕꯀꯣ꯫ ꯑꯩ ꯇꯨꯅꯤꯡꯈꯣꯛ ꯃꯔꯥꯁꯦ ꯌꯥꯝꯗꯤ ꯌꯥꯝꯗ꯭ꯔꯦ, ꯈꯖꯤꯛ ꯈꯛꯇꯅꯦ꯫ ꯁꯤꯁꯨ ꯊꯥꯅꯕꯅ ꯄꯣꯔꯛꯄꯅꯦꯕꯀꯣ, ꯏꯆꯥꯅꯨꯄꯥꯅ ꯄꯨꯕꯤꯔꯛꯄꯅꯤ꯫ ꯑꯗꯨꯗꯒꯤ ꯑꯩꯅ ꯁꯤꯡꯖꯨꯁꯤꯒꯤꯗꯃꯛꯇ ꯈꯤꯇꯪ ꯈꯥꯏꯗꯣꯛꯑꯒ ꯁꯨꯖꯕꯅꯤ ꯃꯌꯥꯝ꯫ ꯁꯦꯛꯃꯥꯏꯒꯤ ꯁꯤꯡꯖꯨꯁꯦ ꯑꯩꯅ ꯈꯤꯇꯪ ꯍꯥꯎꯅ ꯆꯥꯖꯕꯗꯨꯗꯀꯣ, ꯃꯌꯥꯝꯗꯁꯨ ꯑꯃꯨꯛꯇꯪ ꯑꯦꯛꯁꯄ꯭ꯂꯣꯔ ꯇꯧꯖꯒꯦꯅ꯫ ꯑꯗꯣ ꯁꯨꯃꯥꯏꯅ ꯇꯧꯔꯒ ꯐꯖꯅ ꯅꯣꯏꯈꯥꯏꯃꯤꯟꯅꯔꯅꯤ꯫ ꯃꯔꯣꯏ ꯃꯔꯥꯡꯁꯦ ꯍꯥꯟꯅ ꯐꯖꯅ ꯅꯣꯏꯕꯤꯕ, ꯑꯩꯈꯣꯏꯒꯤ ꯉꯥꯔꯤ, ꯊꯨꯝ, ꯃꯣꯔꯣꯛꯁꯤꯗ ꯆꯅꯝꯁꯤꯅꯦ, ꯇꯨꯅꯤꯡꯈꯣꯛ ꯃꯔꯥꯁꯤꯅꯦ ꯐꯖꯅ ꯅꯣꯏꯁꯟꯕꯤꯔꯅꯦꯕꯀꯣ꯫ ꯑꯗꯨ ꯂꯣꯏꯔꯕ ꯃꯇꯨꯡꯗ ꯑꯩꯈꯣꯏꯒꯤ ꯆꯥꯛꯍꯋꯥꯏꯁꯦ, ꯁꯤ ꯆꯥꯛꯍꯋꯥꯏ ꯑꯐꯨꯠꯄꯅꯤꯀꯣ꯫ ꯑꯗꯣ ꯁꯤ ꯕꯥꯎꯜꯁꯤꯃ ꯄꯨꯂꯞ ꯇꯣꯠꯁꯟꯃꯤꯟꯅꯔꯅꯤ, ꯍꯥꯟꯅ ꯐꯖꯅ ꯇꯣꯠꯄꯤꯔꯅꯤ꯫ ꯑꯗꯣ ꯆꯥꯛꯍꯋꯥꯏꯁꯦ ꯌꯥꯝ ꯃꯨꯟꯃꯜꯂꯗꯤ ꯍꯥꯎꯇꯕꯅꯤꯀꯣ, ꯍꯥꯏꯕꯗꯤ ꯍꯥꯎꯇꯕ ꯍꯥꯏꯗꯤ ꯄꯨꯔꯥ ꯄꯦꯁ ꯇꯥꯈꯤꯅꯦꯕ꯫ ꯁꯤꯅ ꯈꯤꯇꯪ ꯑꯩꯈꯣꯏꯒꯤ ꯃꯦꯠꯄꯗ ꯈꯤꯇꯪ ꯀꯜꯂꯞ ꯇꯥꯕ ꯑꯃ ꯂꯩꯗꯥꯏꯅꯦ, ꯑꯗꯨꯗꯨꯅ ꯍꯦꯟꯅ ꯍꯥꯎꯋꯦ꯫ ꯍꯥꯏꯕꯗꯤ ꯄꯨꯔꯥ ꯄꯦꯁ ꯇꯥꯗ꯭ꯔꯕꯅꯤꯅꯀꯣ꯫ ꯑꯗꯣ ꯃꯦꯠꯈꯥꯏꯕꯗꯁꯨ ꯑꯗꯨꯝ ꯈꯔ ꯈꯔꯁꯨ ꯑꯗꯨꯝ ꯇꯣꯏꯍꯟꯕ, ꯑꯗꯨꯃꯥꯏꯅ ꯇꯧꯕ꯫ ꯑꯗꯣ ꯄꯦꯠꯃꯟꯈ꯭ꯔꯒꯗꯤ ꯃꯍꯤ ꯆꯣꯠꯊꯣꯔꯛꯏꯗꯅ, ꯑꯗꯨꯗꯨꯅ ꯈꯤꯇꯪ ꯅꯨꯡꯉꯥꯏꯇꯕꯅꯦꯕꯀꯣ꯫ ꯑꯗꯣ ꯁꯨꯃꯥꯏꯅ ꯈꯤꯇꯪ ꯀꯜꯂꯞ ꯇꯧꯔꯒ, ꯀꯜꯂꯞ ꯍꯥꯏꯕꯗꯤ ꯃꯨꯟꯗꯤ ꯃꯨꯜꯂꯒ ꯀꯟꯕ ꯑꯃ ꯂꯩꯗꯥꯏ, ꯑꯗꯨꯃꯥꯏꯅ꯫ ꯑꯗꯣ ꯍꯋꯥꯏ ꯃꯇꯣꯟꯁꯦ ꯍꯥꯞꯆꯤꯟꯕꯤꯔꯅꯤ, ꯑꯗꯨꯒ ꯐꯖꯅ ꯇꯣꯠꯄꯤꯔꯅꯤ꯫ ꯑꯗꯣ ꯁꯤꯗꯩꯁꯤꯗ ꯑꯩꯈꯣꯏꯒꯤ ꯌꯣꯡꯆꯥꯛ ꯑꯁꯣꯏꯕꯒ ꯍꯥꯞꯄꯁꯨ ꯑꯗꯨꯝ ꯍꯥꯎꯕꯅꯤꯀꯣ ꯃꯌꯥꯝ꯫ ꯑꯗꯣ ꯌꯣꯡꯆꯥꯛꯁꯦ ꯃꯔꯥꯡ ꯀꯥꯏꯖꯗ꯭ꯔꯦ ꯑꯩꯒꯤꯁꯦ꯫ ꯑꯗꯣ ꯃꯌꯥꯝꯅ ꯆꯥꯕꯤꯕ ꯃꯇꯝꯗꯗꯤ ꯌꯣꯡꯆꯥꯛꯇꯣ ꯈꯤꯇꯪ ꯀꯨꯞꯅ ꯀꯨꯞꯅ ꯁꯣꯏꯔꯒ, ꯃꯔꯨ ꯄꯤꯛꯏꯕꯒꯤ ꯑꯃ ꯂꯩꯗꯥꯏꯅꯦ, ꯑꯗꯨꯗꯣ ꯍꯥꯞꯆꯤꯟꯕꯤꯔꯒ ꯆꯥꯕ ꯌꯥꯝ ꯍꯥꯎꯕꯅꯦ꯫ ꯑꯗꯨ ꯁꯨꯃꯥꯏꯅ ꯇꯧꯔ ꯐꯖꯅ ꯇꯣꯠꯄꯤꯔꯅꯤ꯫ ꯃꯌꯥꯝ ꯌꯦꯡꯕꯤꯌꯨ ꯇꯦꯛꯁꯆꯔꯁꯦ꯫ ꯃꯣꯔꯣꯛꯀꯗꯤ ꯃꯩ ꯍꯧꯕꯤꯖꯥꯠꯅꯤ ꯁꯤꯁꯦ, ꯌꯥꯝ ꯍꯥꯎꯔꯦ꯫ ꯑꯗꯣ ꯁꯨꯃꯥꯏꯅ ꯇꯧꯔꯒ ꯐꯖꯅ ꯇꯣꯠꯁꯟꯕꯤꯔꯅꯤ꯫ ꯃꯁꯛꯁꯤ ꯌꯦꯡꯕꯗꯁꯨ ꯑꯗꯨꯝ ꯃꯌꯥꯝꯁꯨ ꯑꯗꯨꯝ ꯈꯪꯕꯤꯔꯝꯅꯤꯗ, ꯍꯥꯎꯅꯤ ꯍꯥꯎꯔꯣꯏ ꯍꯥꯏꯕꯒꯤ ꯃꯑꯣꯡꯁꯦꯀꯣ꯫ ꯑꯗꯣ ꯍꯥꯎꯗꯤ ꯍꯥꯎꯕꯅꯤ, ꯁꯤꯡꯖꯨꯕꯨ ꯍꯥꯏꯔꯗꯤ ꯑꯗꯨꯝ ꯍꯥꯎꯋꯤꯗꯅꯀꯣ꯫ ꯑꯗꯣ ꯁꯤꯗꯩꯁꯤꯗ ꯆꯅꯝꯅꯦ, ꯇꯨꯅꯤꯡꯈꯣꯛ ꯃꯔꯥꯅꯦ, ꯁꯤꯗ ꯅꯣꯏꯁꯟꯈꯤꯕꯒꯤ ꯑꯩꯈꯣꯏꯒꯤ ꯃꯅꯝꯒꯤꯁꯦ, ꯁꯤꯁꯤꯅ ꯍꯦꯟꯅ ꯑꯩꯈꯣꯏꯒꯤ ꯁꯤꯡꯖꯨꯁꯤꯒꯤ ꯆꯥꯅꯤꯡꯕ ꯑꯃ ꯄꯣꯛꯍꯟꯕꯗꯣ ꯑꯗꯨ ꯑꯣꯏꯌꯦꯕꯀꯣ꯫ ꯁꯨꯕ ꯀꯥꯟꯗꯁꯨ ꯃꯅꯝꯁꯦ ꯌꯥꯝꯅ ꯆꯥꯅꯤꯡꯕ ꯄꯣꯛꯈꯤꯕꯗꯣ ꯑꯗꯨ ꯑꯣꯏ꯫ ꯑꯗꯣ ꯁꯨꯃꯥꯏꯅ ꯇꯧꯗꯅ ꯁꯤꯡꯖꯨꯁꯦ ꯂꯣꯏꯖꯔꯦ꯫ ꯑꯗꯣ ꯃꯌꯥꯝꯗꯤ ꯑꯩꯈꯣꯏꯒꯤ ꯃꯔꯥꯡ ꯀꯥꯏꯅ ꯐꯪꯕ ꯃꯐꯝꯗ ꯂꯩꯕꯤꯔꯒꯗꯤ ꯑꯗꯨꯝ ꯐꯖꯅ ꯁꯨꯔꯒ ꯆꯥꯕꯤꯌꯨ꯫ ꯑꯩꯒꯤꯁꯤꯗꯤ ꯌꯥꯝꯅ ꯈꯔ ꯂꯤꯛꯅ ꯁꯦꯝꯖꯔꯦꯕꯀꯣ, ꯍꯥꯏꯕꯗꯤ ꯐꯪꯗꯕꯒꯤ ꯍꯧꯅꯕꯤꯅꯤ꯫ ꯇꯨꯅꯤꯡꯈꯣꯛꯀꯁꯦ ꯌꯥꯝꯅ ꯍꯥꯞꯆꯤꯟꯕꯤꯕ, ꯑꯗꯒꯤ ꯑꯩꯈꯣꯏꯒꯤ ꯆꯥꯛꯍꯋꯥꯏ ꯃꯪꯒꯟ ꯐꯖꯅ ꯍꯥꯞꯄꯒ ꯐꯖꯅ ꯁꯨꯕꯀꯣ꯫ ꯁꯤ ꯂꯩꯖꯔꯦ, ꯂꯣꯏꯖꯔꯦ ꯑꯩꯒꯤ ꯁꯤꯡꯖꯨ꯫ ꯑꯗꯩ ꯀꯣꯝꯄꯥꯛ ꯑꯃꯗ ꯁꯨꯖꯕꯅꯦ꯫ ꯑꯗꯣ ꯁꯤꯈꯩꯁꯦ ꯑꯩ ꯍꯁꯕꯦꯟꯒ ꯑꯩ ꯈꯛꯇꯪꯒꯤꯅꯤ ꯆꯥꯗꯣꯏꯁꯦꯀꯣ꯫ ꯀꯅꯥꯝꯇꯅ ꯆꯥꯒꯗꯕ ꯅꯠꯇꯦꯕꯀꯣ꯫ ꯑꯗꯣ ꯂꯣꯏ ꯉꯝꯃꯦꯁꯦ꯫ ꯌꯥꯝꯃꯦ ꯍꯥꯏꯕ ꯋꯥꯅꯦꯕꯀꯣ꯫ ꯏꯕꯥꯅꯤꯗꯪ ꯆꯥꯕꯗꯅꯦꯀꯣ ꯑꯗꯨꯝ ꯂꯣꯏꯊꯣꯛꯈ꯭ꯔꯦꯕ꯫ ꯍꯣꯔꯦꯟꯒꯤ ꯊꯝꯒꯦꯒ ꯍꯥꯏꯕꯗꯣ ꯊꯝꯗ꯭ꯔꯦꯕꯀꯣ꯫ ꯑꯗꯨꯝ ꯂꯣꯏ ꯆꯥꯊꯣꯛꯈ꯭ꯔꯦꯕ꯫ ꯑꯗꯣ ꯁꯤꯗ ꯆꯥꯛꯂꯨꯛꯁꯦ ꯁꯦꯝꯖꯔꯦ꯫ ꯁꯨꯃꯥꯏꯅ ꯁꯒꯣꯜꯍꯋꯥꯏ ꯀꯥꯡꯁꯣꯏ ꯑꯃꯒ ꯆꯝꯐꯨꯠ ꯍꯋꯥꯏ ꯊ꯭ꯔꯥꯛꯅꯦ, ꯒꯥꯖꯔꯅꯦ, ꯑꯗꯨꯒ ꯕꯤꯟꯁꯅꯦ ꯇꯧꯔꯒ ꯆꯝꯐꯨꯠ ꯑꯃ ꯐꯨꯠꯆꯔꯦ꯫ ꯑꯗꯨꯒ ꯁꯤꯗ ꯁꯤꯡꯖꯨ ꯑꯃ ꯂꯩꯖꯔꯦ꯫ ꯁꯨꯃꯥꯏꯅ ꯇꯧꯗꯅ ꯑꯩꯅ ꯆꯥꯛꯂꯨꯛꯁꯦ ꯁꯦꯝꯖꯔꯦ, ꯄꯥꯐꯣꯔ ꯈꯔ ꯇꯥꯎꯖꯔꯦ꯫ ꯑꯗꯣ ꯁꯨꯃꯥꯏꯅ ꯑꯩꯅ ꯁꯦꯝꯖꯔꯛꯏꯕ ꯁꯤꯡꯖꯨꯁꯦ ꯈꯤꯇꯪ ꯍꯥꯎꯅꯤ, ꯃꯑꯣꯡ ꯇꯥꯏ, ꯅꯠꯇ꯭ꯔꯒ ꯈꯤꯇꯪ ꯀꯔꯤ ꯀꯔꯤ ꯑꯋꯥꯠ ꯑꯄꯥ ꯂꯩꯒꯦ ꯍꯥꯏꯕꯗꯨꯁꯨ ꯃꯌꯥꯝꯅ ꯀꯃꯦꯟꯗ ꯃꯦꯟꯁꯟ ꯇꯧꯕꯤꯔꯝꯃꯣ꯫ ꯃꯊꯪꯒꯤ ꯑꯃꯨꯛ ꯚꯤꯗꯤꯑꯣꯗ ꯑꯃꯨꯛ ꯊꯦꯡꯅꯔꯁꯦ꯫ Bye bye, thank you so much.